ꯑꯩꯈꯣꯏꯒꯤ ꯑꯣꯐꯤꯁ ꯇꯥꯏꯃꯤꯡꯁꯦ ꯍꯞꯇꯥ ꯑꯃꯗ ꯃꯔꯨꯑꯣꯏꯅ ꯏꯝꯄ꯭ꯂꯣꯌꯤꯁꯤꯡꯒꯤ ꯌꯦꯡꯉꯒ, ꯏꯝꯄ꯭ꯂꯣꯌꯤꯁꯤꯡꯅ ꯋꯥꯔꯤꯕ, ꯏꯝꯄ꯭ꯂꯣꯌꯤꯁꯤꯡꯒꯤ ꯍꯣꯠꯅꯔꯤꯕ, ꯏꯃꯨꯡ ꯃꯅꯨꯡꯁꯤꯡꯅ ꯋꯥꯕꯁꯤ ꯃꯌꯥꯝꯁꯤ ꯌꯦꯡꯉꯀꯥꯟꯗ, ꯑꯍꯥꯟꯕꯗ ꯏꯝꯄ꯭ꯂꯣꯌꯤꯁꯤꯡꯒꯤ ꯋꯥꯔꯀꯤꯡ ꯗꯦꯁꯤ ꯋꯤꯛ ꯑꯃꯗ ꯅꯨꯃꯤꯠ 6ꯅꯤ ꯑꯣꯏꯔꯝꯕꯗꯨ ꯍꯧꯖꯤꯛ ꯁꯦꯇꯔꯗꯦꯒ ꯁꯟꯗꯦꯒꯁꯤ ꯁꯨꯇꯤ ꯄꯤꯔꯒ ꯋꯤꯛ ꯑꯃꯗ ꯅꯨꯃꯤꯠ 5ꯅꯤ ꯈꯛꯇ ꯑꯣꯏꯔꯒꯅꯤ꯫ ꯑꯗꯨꯒ ꯋꯤꯛ ꯑꯃꯗ ꯅꯨꯃꯤꯠ 5ꯅꯤ ꯑꯣꯏꯒꯗꯧꯔꯤꯁꯦ, ꯑꯗꯨꯕꯨ ꯋꯥꯔꯀꯤꯡ ꯄꯦꯔꯦꯗ ꯇꯥꯏꯃꯤꯡꯗꯤ ꯈꯤꯇꯪ ꯁꯥꯡꯗꯣꯔꯛꯀꯅꯤ꯫ ꯍꯥꯟꯅ ꯄꯨꯡ 10ꯗꯒꯤꯅ 5 ꯐꯥꯎ ꯑꯣꯏꯔꯝꯕꯗꯨ 9ꯗꯒꯤꯅ 5:30 ꯐꯥꯎ ꯑꯣꯏꯔꯛꯄ ꯌꯥꯏ꯫ ꯃꯗꯨꯒꯤ ꯁꯦꯗꯨꯜ ꯗꯤꯇꯦꯜꯁ ꯑꯃ ꯑꯩꯈꯣꯏ ꯊꯥꯗꯣꯔꯛꯑꯒꯅꯤ꯫ ꯑꯗꯨꯒ ꯃꯁꯤ ꯏꯚꯤꯅꯤꯡ, ꯀꯩꯅꯣꯒ ꯑꯩꯈꯣꯏꯒꯤ ꯋꯤꯟꯇꯔꯒꯤ ꯃꯇꯝꯗꯅ ꯑꯌꯨꯛꯇ ꯉꯟꯈꯠꯄ, ꯑꯗꯒꯤ ꯅꯨꯡꯊꯤꯟ ꯇꯦꯜꯂꯛꯄꯅꯤꯅ ꯑꯗꯨꯒꯨꯝꯕꯒꯤ ꯌꯥꯝꯅ ꯁꯤꯁꯇꯦꯃꯦꯇꯤꯛ ꯑꯣꯏꯕ ꯄꯣꯠꯇꯨ ꯃꯌꯥꯝꯒꯤ ꯈꯨꯠꯊꯥꯡꯗ, ꯄ꯭ꯔꯦꯁꯀꯤ ꯈꯨꯠꯊꯥꯡꯗ ꯃꯌꯥꯝꯅ ꯈꯪꯍꯟꯖꯔꯛꯑꯅꯤ꯫ ꯑꯃꯅ ꯑꯩꯈꯣꯏꯒꯤ ꯂꯝꯕꯤ ꯏꯝꯐꯥꯜ ꯁꯍꯔꯁꯦ ꯑꯗꯨꯛꯀꯤ ꯃꯇꯤꯛ ꯆꯤꯟꯈꯠꯂꯛꯄ, ꯏꯝꯐꯥꯜ ꯁꯍꯔ ꯈꯛꯇ ꯅꯠꯇꯅ ꯑꯩꯈꯣꯏꯒꯤ ꯗꯤꯁꯇ꯭ꯔꯤꯛ ꯍꯦꯗꯀ꯭ꯋꯥꯔꯇꯔ ꯃꯌꯥꯝꯁꯤꯗꯩꯗ ꯒꯥꯔꯤꯒꯤ ꯇ꯭ꯔꯥꯐꯤꯛ ꯖꯥꯝ ꯑꯣꯏꯔꯛꯄꯁꯤꯒꯤ ꯃꯁꯤ ꯈꯤꯇꯪ ꯏꯖ ꯑꯥꯎꯠ ꯇꯧꯅꯅꯕ, ꯑꯗꯨꯒꯤ ꯃꯊꯛꯇ ꯁ꯭ꯀꯨꯜꯒꯤ ꯁꯥꯇ꯭ꯔꯁꯤꯡ ꯀꯔꯤ ꯀꯔꯤ ꯑꯦꯛꯁꯤꯗꯦꯟ ꯊꯣꯛꯄ ꯈꯣꯠꯄ ꯃꯌꯥꯝꯁꯤ ꯈꯤꯇꯪ ꯏꯖ ꯑꯥꯎꯠ ꯇꯧꯅꯅꯕ ꯑꯩꯈꯣꯏꯅ ꯉꯁꯤ ꯗꯤꯁꯤꯖꯟ ꯑꯃꯒ ꯂꯧꯏ꯫ ꯃꯗꯨꯗꯤ ꯑꯩꯈꯣꯏ ꯁ꯭ꯀꯨꯜ ꯑꯋꯥꯔꯒ ꯑꯣꯐꯤꯁ ꯑꯋꯥꯔꯒꯁꯤ ꯆꯞ ꯃꯥꯟꯅꯕꯁꯤꯅ ꯃꯔꯝ ꯑꯣꯏꯔꯀꯥꯟꯗ ꯑꯩꯈꯣꯏ ꯃꯗꯨꯒꯤ ꯈꯨꯗꯣꯡꯆꯥꯗꯕꯁꯤ ꯍꯦꯟꯅ ꯊꯦꯡꯅꯕꯅꯦꯅ ꯑꯩꯈꯣꯏꯅ ꯂꯧꯖꯔꯕ ꯃꯇꯨꯡꯗꯩꯗ ꯑꯩꯈꯣꯏꯅ ꯁ꯭ꯀꯨꯜꯒꯤ ꯃꯇꯝꯁꯤꯅ ꯑꯌꯨꯛ ꯈꯤꯇꯪ ꯉꯟꯈꯠꯂꯒ ꯄꯨꯡ 8 ꯑꯗꯨꯋꯥꯏꯗꯒꯤ ꯍꯧꯕ, ꯑꯗꯨꯒ ꯑꯣꯐꯤꯁꯀꯤ ꯃꯇꯝꯁꯤꯅ ꯄꯨꯡ 9 ꯑꯗꯨꯋꯥꯏꯗꯒꯤ ꯍꯧꯔꯀꯥꯟꯗ ꯄꯨꯡ 1ꯒꯨꯝꯕꯒꯤ ꯒꯦꯞ ꯂꯩꯍꯜꯂꯒ ꯁꯨꯇꯤ ꯊꯥꯕ, ꯁ꯭ꯀꯨꯜ ꯀꯥꯕꯗ ꯅꯩꯁꯤꯟꯅꯔꯤꯕ ꯁꯤꯒꯤ ꯄꯣꯠ ꯃꯌꯥꯝꯁꯤ ꯏꯖ ꯑꯥꯎꯠ ꯇꯧꯅꯅꯕ ꯃꯗꯨꯃ ꯑꯩꯈꯣꯏ ꯗꯤꯁꯤꯖꯟ ꯂꯧꯖꯩ꯫ ꯑꯗꯨꯅ ꯍꯥꯏꯔꯤꯕ ꯁꯤꯒꯤ ꯄꯣꯠꯁꯛ ꯈꯔꯁꯦ ꯑꯩꯈꯣꯏꯅ ꯃꯔꯨꯑꯣꯏꯅ ꯁꯥꯇ꯭ꯔꯁꯤꯡ, ꯁꯥꯇ꯭ꯔꯤꯁꯤꯡ, ꯏꯆꯥꯁꯤꯡ, ꯏꯁꯨꯁꯤꯡ, ꯃꯣꯏꯅ ꯑꯌꯨꯛꯀꯤ ꯃꯇꯝꯗ ꯁ꯭ꯀꯨꯜ ꯆꯠꯊꯣꯛꯎꯔꯒ ꯅꯨꯡꯊꯤꯟꯒꯤ ꯃꯇꯝꯗ ꯃꯣꯏꯒꯤ ꯍꯦꯟꯅ ꯁ꯭ꯀꯨꯜꯒꯤ ꯇ꯭ꯌꯨꯁꯟꯅꯤ ꯈꯪꯗꯦ, ꯀꯔꯤꯅꯤ ꯈꯪꯗꯦ, ꯃꯗꯨꯒꯤ ꯈꯨꯗꯣꯡꯆꯥꯕ ꯐꯪꯕ ꯑꯃ ꯑꯗꯨꯃꯁꯨ ꯂꯩꯔꯅꯤ꯫ ꯑꯗꯒꯤ ꯃꯊꯪꯗꯅ ꯏꯝꯄ꯭ꯂꯣꯌꯤꯁꯤꯡꯒꯤꯁꯤ ꯑꯣꯐꯤꯁ ꯆꯠꯂꯨꯔꯒ ꯍꯞꯇꯥ ꯅꯨꯃꯤꯠ 6ꯅꯤꯈꯛ, ꯍꯞꯇꯥ ꯅꯨꯃꯤꯠ 7ꯅꯤ ꯃꯅꯨꯡꯗ 6ꯅꯤ ꯆꯠꯂꯒ ꯁꯟꯗꯦ ꯈꯛ ꯐꯪꯕꯁꯤꯗ ꯃꯗꯨꯒꯤ ꯑꯉꯥꯡ ꯅꯨꯕꯤ ꯌꯦꯡꯁꯤꯟꯅꯕꯒꯤ ꯑꯃ ꯇꯧꯅꯅꯕꯒꯤ ꯏꯟꯀꯟꯚꯤꯅꯤꯌꯦꯟꯠ ꯑꯣꯏꯕ ꯏꯝꯄ꯭ꯂꯣꯌꯤꯁꯤꯡꯗ ꯐꯪꯉꯤꯕꯗꯨ ꯃꯗꯨ ꯈꯤꯇꯪ ꯔꯤꯂꯤꯐ ꯇꯧꯅꯅꯕ ꯍꯥꯏꯗꯅ ꯑꯩꯈꯣꯏꯅ 5 ꯗꯦꯖ ꯑꯦ ꯋꯤꯛ ꯑꯣꯟꯊꯣꯛꯑꯀꯥꯟꯗ ꯁꯇꯔꯗꯦꯒ ꯁꯟꯗꯦꯒ ꯁꯨꯇꯤ ꯑꯣꯏꯍꯟꯅꯕ ꯋꯥꯔꯦꯞꯁꯨ ꯂꯧꯖꯕꯅꯤ꯫ ꯑꯗꯨꯒ ꯋꯥꯔꯀꯤꯡ ꯑꯋꯥꯔꯗꯤ ꯑꯩ ꯉꯁꯥꯏ ꯍꯥꯏꯖꯈꯤꯕ ꯑꯗꯨꯃꯥꯏꯅ ꯑꯩꯈꯣꯏ ꯀꯩꯅꯣꯗꯒꯤ ꯈꯤꯇꯪ ꯁꯥꯡꯇꯣꯔꯛꯑꯅꯤ, ꯍꯥꯟꯅꯒꯤ ꯅꯣꯔꯃꯦꯜꯗꯒꯤ꯫ ꯑꯗ ꯑꯃꯅ ꯑꯩꯅ ꯅꯍꯥꯟꯒꯤ ꯑꯩꯒꯤ ꯀꯦꯟꯗ꯭ꯔꯒꯤꯗ ꯑꯩꯅ ꯍꯥꯏꯕꯗꯨꯁꯨ ꯑꯩꯅ ꯃꯌꯥꯝꯗ ꯂꯥꯎꯊꯣꯛꯆꯒꯦ꯫